ꯂꯩꯁꯥꯕꯤ ꯑꯣꯏꯔꯤꯉꯩꯒꯤ ꯊꯥꯕꯜ ꯆꯣꯡꯕꯒꯤ ꯋꯥꯔꯤ ꯃꯇꯦꯛ ꯑꯃ ꯂꯤꯔꯛꯀꯦꯀꯣ꯫ ꯇꯥꯔꯗꯤ ꯃꯌꯥꯝ ꯁꯣꯏꯗꯅꯃꯛꯀꯤ ꯅꯣꯛꯅꯤꯡꯒꯅꯤ꯫ ꯑꯩꯁꯦ ꯊꯥꯕꯜ ꯆꯣꯡꯕ ꯃꯇꯝꯁꯦ ꯌꯧꯔꯛꯄꯅ ꯌꯥꯝ ꯅꯨꯡꯉꯥꯏꯖꯕꯗꯣ, ꯑꯩꯉꯣꯟꯗ ꯌꯥꯝ ꯄꯥꯝꯖꯕꯗꯣ꯫ ꯑꯗꯨꯒ ꯑꯩꯅ ꯀꯣꯏꯅꯔꯤꯕ ꯍꯧꯖꯤꯛ ꯍꯧꯖꯤꯛ ꯑꯩꯒꯤ ꯅꯨꯄꯥ, ꯑꯩꯒꯤ ꯍꯁꯕꯦꯟ ꯑꯣꯏꯔꯤꯁꯤꯅ ꯊꯥꯕꯜ ꯆꯣꯡꯕ ꯁꯨꯡꯌꯥ ꯌꯥꯗꯕ, ꯑꯗꯨꯒꯤ ꯃꯊꯛꯇ ꯍꯩꯁꯨ ꯍꯩꯇꯕ꯫ ꯑꯗꯣ ꯃꯌꯥꯝ ꯃꯔꯛ ꯊꯠꯅꯀꯣ, ꯑꯩꯒꯤ ꯃꯁꯝꯗ ꯃꯌꯥꯝꯅ ꯀꯩ ꯁꯤꯖꯤꯟꯅꯒꯦ ꯍꯥꯏꯅ ꯍꯪꯉꯛꯄꯁꯨ ꯌꯥꯎꯋꯦ꯫ ꯁꯤꯁꯦ ꯅꯦꯆꯔ ꯁꯤꯌꯣꯔꯒꯤ ꯖꯣꯡ ꯁꯦꯝꯄꯨꯁꯦ ꯁꯤꯖꯤꯟꯅꯩ꯫ ꯁꯤ ꯇꯤꯟꯐꯥꯒꯤ ꯁꯦꯝꯄꯨꯅꯤ꯫ ꯑꯩꯈꯣꯏꯒꯤ ꯃꯁꯝꯁꯦ ꯍꯥꯟꯅꯗ ꯌꯥꯝ ꯄꯥꯔꯝꯃꯦ, ꯑꯃꯗꯤ ꯑꯩꯈꯣꯏ ꯃꯁꯝꯁꯦ ꯗ꯭ꯔꯥꯏꯅꯦꯁ ꯑꯣꯏꯔꯝꯃꯦ꯫ ꯑꯗꯨꯃꯛꯄꯨ ꯁꯤ ꯁꯤꯖꯤꯟꯅꯔꯕ ꯃꯇꯨꯡꯗ ꯑꯩꯒꯤ ꯃꯁꯝꯁꯦ ꯍꯥꯟꯅꯗꯒꯤ ꯍꯧꯖꯤꯛꯀ ꯅꯣꯇꯤꯁꯦꯕꯜ ꯐꯤꯜ ꯑꯣꯏꯔꯛꯑꯦ, ꯗꯤꯐ꯭ꯔꯦꯟ ꯑꯣꯏꯕꯁꯦꯀꯣ꯫ ꯃꯁꯝꯁꯦ ꯌꯥꯝ ꯁ꯭ꯃꯨꯠ ꯑꯣꯏꯔꯛꯏ, ꯍꯦꯜꯗꯤ ꯑꯣꯏꯔꯛꯏ꯫ ꯑꯗꯨꯒ ꯁꯤꯗ ꯑꯦꯂꯣꯕꯦꯔꯥ, ꯑꯝꯂꯥ, ꯅꯤꯝ, ꯃꯦꯊꯤ, ꯁꯤꯀꯥꯀꯥꯏ ꯑꯁꯤꯒꯨꯝꯕ ꯌꯥꯎꯋꯦ꯫ ꯑꯁꯤꯅ ꯑꯩꯈꯣꯏꯒꯤ ꯃꯁꯝꯁꯤꯒ ꯅꯔꯤꯁ ꯑꯣꯏꯕꯇ ꯅꯠꯇꯅ ꯒ꯭ꯔꯣꯠꯇ ꯄ꯭ꯔꯣꯃꯣꯠ ꯇꯧꯋꯦ꯫ ꯁ꯭ꯀꯦꯜꯞꯁꯦ ꯖꯦꯟꯇ꯭ꯂꯤ ꯀ꯭ꯂꯤꯟ ꯇꯧꯋꯦ, ꯗꯦꯟꯗ꯭ꯔꯞ ꯔꯤꯗ꯭ꯌꯨꯁ ꯇꯧꯋꯦ, ꯔꯨꯠ ꯁ꯭ꯇ꯭ꯔꯣꯡ ꯑꯣꯏꯍꯜꯂꯦ ꯑꯃꯗꯤ ꯍꯤꯌꯔ ꯐꯣꯜ ꯂꯤꯛꯍꯜꯂꯦꯕꯀꯣ꯫ ꯑꯦꯅꯤ ꯍꯤꯌꯔ ꯇꯥꯏꯞꯇꯁꯨ ꯌꯥꯒꯅꯤ꯫ ꯑꯩ ꯃꯥꯒꯤ QR code ꯊꯝꯖꯔꯝꯒꯦ, ꯃꯌꯥꯝ ꯁ꯭ꯀꯦꯟ ꯇꯧꯔꯒ ꯈꯨꯗꯛꯇ ꯑꯗꯨꯝ ꯑꯣꯔꯗꯔ ꯇꯧꯕ ꯌꯥꯔꯅꯤ꯫ ꯃꯥꯀ ꯑꯩꯒ ꯑꯍꯥꯟꯕ ꯑꯣꯏꯅ ꯊꯥꯕꯜ ꯆꯣꯡꯈꯤ, ꯑꯗꯨꯒ ꯃꯥꯅ ꯑꯩꯉꯣꯟꯗ ꯀꯥꯎꯁꯜꯂꯛꯑꯦꯕꯀꯣ꯫ ꯃꯥꯒꯤ ꯃꯇꯧꯗꯨꯒ ꯑꯩꯁꯨ ꯀꯤꯅ ꯊꯥꯕꯜꯗꯣ ꯑꯗꯨꯋꯥꯏꯗ ꯂꯣꯏꯁꯤꯟꯈ꯭ꯔꯦꯀꯣ꯫